ꯒꯨꯗ ꯃꯣꯔꯅꯤꯡ꯫ ꯉꯁꯤꯒꯤ ꯔꯨꯟꯁꯀꯤ ꯔꯤꯗꯤꯡ ꯍꯥꯏꯐꯦꯠꯇꯪ ꯌꯦꯡꯁꯦ꯫ ꯔꯨꯟꯁꯀꯤ ꯔꯤꯗꯤꯡꯁꯦ ꯒ꯭ꯔꯨꯞ 1, ꯒ꯭ꯔꯨꯞ 2 ꯑꯣꯏꯅ ꯈꯥꯏꯗꯣꯛꯁꯦꯀꯣ꯫ ꯍꯥꯏꯗꯤ ꯒ꯭ꯔꯨꯞ 1ꯗꯅ ꯀꯔꯝꯕ ꯁꯤꯝꯕꯜ ꯂꯥꯛꯀꯦ ꯌꯦꯡꯉꯁꯦ, ꯑꯗꯨꯒ ꯒ꯭ꯔꯨꯞ 2ꯗꯅ ꯀꯔꯝꯕ ꯁꯤꯝꯕꯜ ꯂꯥꯛꯀꯦ ꯌꯦꯡꯉꯁꯦꯀꯣ꯫ ꯒ꯭ꯔꯨꯞ 1ꯗꯅ ꯁꯤ ꯂꯥꯛꯑꯦꯀꯣ꯫ ꯁꯤꯗ ꯁꯤꯝꯕꯜ ꯑꯃ ꯂꯥꯛꯑꯦꯀꯣ꯫ ꯁꯤ ꯁꯤꯝꯕꯜꯁꯦ ꯌꯦꯡꯕꯤꯌꯨꯀꯣ꯫ ꯑꯗꯨꯒ ꯒ꯭ꯔꯨꯞ 2ꯗꯅ ꯁꯨꯃꯥꯏꯅ ꯁꯤꯝꯕꯜꯁꯦ, ꯍꯥꯏꯗꯤ ꯈꯤꯇꯪ ꯑꯩꯅ ꯁꯨꯝ K ꯃꯥꯜꯂꯦ, M ꯃꯥꯜꯂꯦ, P ꯃꯥꯜꯂꯦ, ꯁꯤꯗꯤ ꯑꯝꯇ ꯃꯥꯟꯗ꯭ꯔꯦꯀꯣ꯫ Z ꯃꯥꯟꯕ ꯑꯃ ꯂꯥꯛꯑꯦ, ꯑꯗꯨꯒ ꯑꯃꯁꯤꯅ ꯀ꯭ꯔꯣꯁꯀꯤ ꯇꯥꯏꯞꯇ ꯇꯧꯕ ꯑꯃ ꯂꯥꯛꯑꯦꯀꯣ꯫ ꯑꯍꯥꯟꯕꯒꯤꯁꯦ ꯁꯤꯗ ꯂꯩꯁꯦꯀꯣ꯫ ꯑꯍꯥꯟꯕ ꯂꯥꯛꯏꯕꯒꯁꯦ ꯍꯥꯏꯗꯤ ꯌꯨ ꯇ꯭ꯔꯤ ꯀꯥꯏꯅ ꯍꯥꯏꯀꯣ꯫ ꯁꯤꯁꯦ ꯌꯨ ꯇ꯭ꯔꯤ꯫ ꯌꯨ ꯇ꯭ꯔꯤꯁꯦ ꯑꯩꯈꯣꯏꯅ ꯄꯦꯁꯦꯟꯁ ꯂꯩꯌꯣ ꯍꯥꯏꯕꯅꯦꯕ꯫ ꯁꯤ ꯂꯩꯅ ꯄꯦꯁꯦꯟꯁ ꯂꯩꯌꯣ ꯍꯥꯏꯇꯥꯔꯦꯀꯣ꯫ ꯍꯥꯏꯗꯤ ꯅꯪꯒꯤ ꯅꯄꯥꯡꯒꯜ ꯅꯊꯧꯅꯥ ꯐꯨꯗꯣꯛꯑꯒ ꯊꯕꯛꯀꯨꯝꯕ ꯇꯧꯕꯤꯕꯀꯣ꯫ ꯑꯗꯨꯗꯨꯃ ꯂꯩꯔꯦ꯫ ꯑꯗꯨꯒ ꯑꯃꯅ ꯑꯃꯨꯛ ꯀꯩ ꯍꯥꯏꯒꯦ ꯍꯥꯏ ꯀꯥꯟꯁꯤꯗ ꯑꯩꯈꯣꯏꯒꯤ ꯏꯅꯤꯁꯤꯌꯦꯇꯤꯞ ꯂꯧꯋꯣ ꯊꯕꯛ ꯇꯧꯕ ꯃꯇꯝꯗꯀꯣ꯫ ꯍꯥꯏꯗꯤ ꯂꯩꯅꯀꯣ, ꯑꯩꯒꯤ ꯏꯊꯧꯅꯦꯅ ꯈꯜꯂꯒ ꯃꯌꯥꯝ ꯉꯥꯏꯅꯔꯒ ꯂꯩꯇꯕ, ꯁꯤ ꯑꯩ ꯇꯧꯗꯣꯏ ꯂꯩꯔꯁꯨ ꯑꯗꯨꯝ ꯇꯧꯊꯣꯛꯑ ꯂꯣꯏꯔꯦꯀꯣ꯫ ꯀꯩꯅꯣ, ꯀꯩꯗꯧꯔꯒꯦ ꯁꯤꯕꯨ ꯍꯥꯏꯅ ꯈꯟꯗꯣꯛꯑ, ꯍꯥꯏꯗꯤ ꯊꯕꯛ ꯑꯃ ꯇꯧꯕ ꯃꯇꯝꯗ ꯈꯤꯇꯪꯀꯣ ꯏꯅꯤꯁꯤꯌꯦꯇꯤꯞ ꯂꯧꯔ ꯈꯣꯠꯂꯒ ꯑꯗꯨꯃꯥꯏꯅ ꯇꯧꯕꯤꯌꯣꯀꯣ꯫ ꯁꯤ ꯂꯥꯛꯏꯁꯦꯀꯣ, ꯊꯧꯅꯥ ꯂꯩꯌꯣ, ꯄꯦꯁꯦꯟꯁ ꯂꯩꯌꯣꯀꯣ, ꯍꯥꯏꯗꯤ ꯁ꯭ꯇꯦꯕꯤꯂꯤꯇꯤ ꯑꯗꯨꯝ ꯂꯥꯛꯀꯅꯤꯀꯣ ꯂꯥꯏꯐꯇꯀꯣ꯫ ꯑꯗꯨꯒ ꯑꯃꯅꯀꯣ, ꯅꯝꯕꯔ 2ꯒꯤ ꯑꯣꯏꯅ ꯁꯤ ꯂꯩꯅꯀꯣ, ꯀꯩꯅꯣꯝꯃ ꯍꯥꯏꯇꯥꯔꯦꯀꯣ, ꯑꯍꯜ ꯑꯃꯅ ꯀꯩꯅꯣꯝꯃ ꯄꯣꯠ ꯄꯤꯕꯤꯔꯛꯄ ꯑꯣꯏꯅ ꯑꯣꯏꯀꯣ ꯉꯁꯤꯁꯦꯀꯣ꯫ ꯑꯍꯜ ꯑꯃꯅ ꯄꯣꯠ ꯄꯤꯕꯤꯔꯛꯄ ꯍꯥꯏꯔꯒꯗꯤ ꯁꯨꯝ ꯂꯩꯅꯀꯣ, ꯁꯅꯥꯃꯛꯇ ꯐꯪꯉꯤ ꯀꯥꯏꯅ ꯈꯜꯂꯁꯤꯅ, ꯍꯥꯏꯗꯤ ꯑꯩꯈꯣꯏ ꯏꯃꯥꯅ ꯌꯥꯜꯂꯝꯕ, ꯀꯩ ꯍꯥꯏꯅꯤ, ꯏꯅꯦꯝꯕꯣꯛꯅꯒ ꯌꯥꯜꯂꯝꯕ ꯄꯤꯔꯝꯕ ꯑꯗꯨꯃꯥꯏꯅꯒ ꯄꯤꯔꯛꯄꯒꯨꯝꯕ ꯍꯥꯏꯇꯥꯔꯦꯀꯣ꯫ ꯍꯥꯏꯗꯤ ꯄ꯭ꯔꯣꯄꯔꯇꯤ, ꯍꯥꯏꯗꯤ ꯏꯟꯍꯦꯔꯤꯇꯦꯠ ꯄ꯭ꯔꯣꯄꯔꯇꯤꯒꯨꯝꯕ ꯅꯠꯇ꯭ꯔꯒ ꯍꯥꯏꯗꯤ ꯃꯦꯇꯤꯔꯤꯌꯦꯜꯒꯨꯝꯕ ꯀꯩꯒꯨꯝꯕ ꯑꯗꯨꯃꯥꯏꯅ ꯇꯧꯔ ꯂꯥꯛꯄꯗꯣ꯫ ꯑꯗꯣ ꯁꯤꯗ ꯂꯩꯅꯀꯣ, ꯍꯥꯏꯗꯤ ꯑꯁꯦꯡꯕꯒꯤꯗꯤ ꯑꯗꯨꯝ ꯂꯩꯅꯀꯣ, ꯂꯟ ꯊꯨꯝ ꯐꯪꯉꯣ ꯀꯥꯏꯅ ꯍꯥꯏꯕꯅꯦꯕ, ꯁꯤꯝꯄꯜ ꯑꯣꯏꯅ ꯍꯥꯏꯔꯕꯗꯀꯣ, ꯑꯩꯈꯣꯏꯒꯤ ꯑꯅꯤꯁꯨꯕ ꯔꯨꯟꯁꯀꯤ ꯃꯤꯅꯤꯡꯁꯦꯀꯣ꯫ ꯑꯗꯣ ꯁꯤꯗ ꯂꯩꯔꯦ ꯑꯩꯈꯣꯏꯒꯤ ꯉꯁꯤꯒꯤ ꯑꯣꯏꯅ ꯔꯨꯟꯁꯀꯤ ꯔꯤꯗꯤꯡꯁꯨ ꯃꯌꯥꯝ꯫ Thank you.